ꯏꯃꯥꯝ ꯑꯕꯨ ꯍꯅꯤꯐꯥ ꯔꯍꯃꯇꯨꯜꯂꯥꯍ ꯑꯂꯩꯍꯤ꯫ ꯏꯪ 702 ꯑꯗꯨꯋꯥꯏꯗ ꯎꯃꯩꯌꯥ ꯁꯥꯒꯩꯒꯤ ꯅꯤꯡꯊꯧꯁꯤꯡꯅ ꯄꯥꯜꯂꯤ꯫ ꯃꯈꯣꯏ ꯑꯁꯤ ꯂꯝꯍꯦꯜꯂꯤ, ꯕꯦꯕꯥꯔ, ꯖꯁꯇꯤꯁ ꯃꯑꯣꯡ ꯆꯥꯔꯝꯗꯦ, ꯃꯔꯝ ꯑꯗꯨꯅ ꯉꯁꯤꯁꯨ ꯃꯈꯣꯏꯕꯨ ꯐꯠꯇꯅ ꯂꯤꯅꯔꯤ꯫ ꯏꯕꯨꯡꯉꯣ ꯔꯁꯨꯜꯒꯤ ꯃꯇꯨꯡꯗ ꯈꯂꯤꯐꯥ ꯂꯨꯆꯤꯡꯕ ꯑꯃꯅ ꯂꯩꯉꯥꯛꯄꯒꯤ ꯁꯤꯁꯇꯦꯝ ꯑꯁꯤ ꯂꯣꯏꯁꯤꯟꯈꯤꯗꯨꯅ ꯁꯥꯒꯩ ꯑꯃꯅ ꯃꯊꯪ ꯃꯊꯪ ꯅꯤꯡꯊꯧ ꯑꯣꯏꯕꯒꯤ ꯆꯠꯅꯕꯤ ꯑꯁꯤ ꯍꯧꯈꯤ꯫ ꯃꯈꯣꯏꯒꯤ ꯁꯥꯒꯩꯒꯤ ꯂꯨꯆꯤꯡꯕꯁꯤꯡꯒꯤ ꯃꯅꯨꯡꯗ ꯌꯥꯖꯤꯗ ꯏꯕꯅꯤ ꯖꯤꯌꯥꯗ ꯑꯃꯁꯨꯡ ꯍꯖꯥꯖ ꯏꯕꯅꯤ ꯌꯨꯁꯨꯐꯀꯤ ꯐꯠꯇꯕꯕꯨ ꯉꯁꯤꯁꯨ ꯂꯤꯅꯔꯤ꯫ ꯃꯈꯣꯏꯅ ꯀꯩꯁꯨ ꯂꯩꯇꯕ ꯋꯥꯐꯝꯒꯤꯗꯃꯛ ꯃꯤ ꯂꯤꯁꯤꯡ ꯀꯌꯥ ꯍꯥꯠꯈꯤ꯫ ꯃꯈꯣꯏꯒꯤ ꯃꯥꯌꯣꯛꯇ ꯄ꯭ꯔꯣꯇꯦꯁ ꯇꯧꯔꯨꯕꯒꯤ ꯋꯥꯗꯤ ꯌꯥꯝꯅ ꯂꯥꯞꯄꯒꯤ ꯋꯥꯅꯤ, ꯆꯤꯟꯗ ꯃꯈꯣꯏꯕꯨ ꯐꯠꯇꯦ ꯍꯥꯏꯕ ꯐꯥꯎꯕ ꯀꯤꯅꯔꯝꯃꯤ꯫ ꯃꯈꯣꯏꯒꯤ ꯅꯤꯡꯊꯧꯁꯤꯡ ꯑꯃꯗꯤ ꯒꯕꯔꯅꯔꯁꯤꯡꯒꯤ ꯃꯤꯑꯣꯠ ꯃꯤꯅꯩꯒꯤ ꯋꯥꯔꯤ ꯏꯁꯂꯥꯝꯒꯤ ꯏꯇꯤꯍꯥꯁꯇ ꯊꯣꯏꯅ ꯊꯣꯛꯈꯤꯗꯦ꯫ ꯃꯇꯝ ꯑꯗꯨꯗ ꯑꯐꯕ ꯊꯕꯛ ꯇꯧꯍꯟꯕ, ꯐꯠꯇꯕ ꯊꯕꯛꯇꯒꯤ ꯊꯤꯡꯕ ꯑꯁꯤꯒꯤ ꯂꯝꯕꯤ ꯑꯁꯤ ꯊꯤꯡꯖꯤꯟꯈꯤ꯫ ꯃꯈꯣꯏꯒꯤ ꯃꯔꯛꯇ ꯈꯂꯤꯐꯥ ꯋꯥꯂꯤꯗ ꯑꯃꯗꯤ ꯎꯃꯔ ꯕꯤꯟ ꯑꯕꯗꯨꯜ ꯑꯖꯤꯖ, ꯃꯈꯣꯏ ꯑꯅꯤ ꯑꯁꯤꯒꯤ ꯃꯇꯝꯗꯤ ꯅꯨꯡꯉꯥꯏꯕ ꯃꯇꯝ ꯑꯣꯏꯈꯤ꯫ ꯍꯥꯏꯔꯤꯕ ꯖꯨꯒ ꯑꯁꯤꯃꯛꯇ ꯈ꯭ꯔꯤꯁꯇꯥꯕꯗ 702ꯗ ꯏꯃꯥꯝ ꯑꯕꯨ ꯍꯅꯤꯐꯥ ꯄꯣꯛꯈꯤ꯫ ꯃꯥꯒꯤ ꯑꯁꯦꯡꯕ ꯃꯤꯡ ꯅꯨꯃꯥꯟ ꯀꯧꯏ, ꯃꯄꯥꯒꯤ ꯃꯤꯡ ꯁꯥꯕꯤꯠ ꯀꯧꯏ꯫ ꯑꯕꯨ ꯍꯅꯤꯐꯥ ꯃꯤꯡꯊꯣꯜꯁꯤꯗꯤ ꯍꯅꯤꯐꯥꯒꯤ ꯃꯄꯥ ꯍꯥꯏꯕꯅꯤ꯫ ꯃꯥꯒꯤ ꯃꯆꯥꯅꯨꯄꯥ ꯂꯩꯖꯗꯦ, ꯃꯆꯥꯅꯨꯄꯤꯅꯤ ꯍꯅꯤꯐꯥ꯫ ꯃꯌꯥꯝꯅ ꯃꯍꯥꯛꯄꯨ ꯏꯃꯥꯝ ꯑꯥꯖꯝ ꯍꯥꯏꯅ ꯍꯦꯟꯅ ꯈꯪꯅꯩ꯫ ꯃꯈꯣꯏ ꯑꯁꯦ ꯑꯣꯔꯤꯖꯤꯅꯦꯂꯤ ꯏꯔꯥꯟꯒꯤꯅꯤ꯫ ꯃꯄꯨꯒꯤ ꯃꯇꯝꯗ ꯑꯔꯕꯀꯤ ꯑꯐꯥꯎꯕ ꯁꯤꯇꯤ ꯀꯨꯐꯥꯗ ꯂꯥꯛꯇꯨꯅ ꯂꯩꯈꯤ꯫ ꯄꯤꯛꯂꯤꯉꯩꯗ ꯏꯃꯥꯝ ꯑꯥꯖꯝ ꯂꯥꯏꯔꯤꯛ ꯇꯝꯕꯒꯤ ꯈꯨꯗꯣꯡꯆꯥꯕ ꯂꯩꯈꯤꯗꯦ, ꯃꯔꯝꯗꯤ ꯃꯥꯅ ꯑꯉꯥꯡ ꯑꯣꯏꯔꯤꯉꯩ ꯑꯕꯗꯨꯜ ꯃꯥꯂꯤꯛ ꯏꯕꯅꯦ ꯃꯔꯋꯥꯟꯅ ꯂꯩꯉꯥꯛꯂꯤ꯫ ꯌꯥꯝꯅ ꯑꯣꯛꯇꯕ ꯐꯠꯇꯕ ꯅꯤꯡꯊꯧ ꯑꯣꯏꯔꯝꯃꯤ꯫ ꯑꯃꯔꯣꯝꯗꯅ ꯏꯔꯥꯛꯀꯤ ꯒꯕꯔꯅꯔ ꯍꯖꯥꯖ ꯕꯤꯟ ꯌꯨꯁꯨꯐꯅꯤ꯫ ꯃꯈꯣꯏꯅ ꯃꯇꯝ ꯑꯁꯤꯗ ꯙꯔꯃ ꯇꯝꯐꯝ ꯏꯟꯁꯇꯤꯇ꯭ꯌꯨꯠꯁꯤꯡ ꯀ꯭ꯂꯣꯖ ꯇꯧꯁꯤꯟꯈꯤ꯫ ꯏꯃꯥꯝ ꯁꯥꯍꯕꯀꯤ ꯆꯍꯤꯅ 14, 15 ꯁꯨꯔꯛꯄ ꯑꯁꯤꯋꯥꯏꯗ ꯅꯣꯡꯃ ꯃꯥꯅ ꯕꯖꯥꯔꯗ ꯂꯥꯛꯄꯗ ꯁꯥꯕꯤ ꯀꯧꯕ ꯋꯥꯂꯤ ꯑꯃꯒ ꯊꯦꯡꯅꯔꯨꯏ꯫ ꯃꯥꯅ ꯍꯪꯂꯛꯈꯤ, "ꯏꯕꯨꯡꯉꯣ, ꯅꯪ ꯀꯗꯥꯏꯗ ꯂꯥꯏꯔꯤꯛ ꯇꯝꯕꯒꯦ?" ꯏꯃꯥꯝ ꯁꯥꯍꯕꯅ ꯅꯨꯡꯉꯥꯏꯇꯅ ꯈꯨꯝꯃꯛꯈꯤ, "ꯑꯩ ꯀꯥꯏꯗꯁꯨ ꯇꯝꯕ ꯆꯠꯇꯦ꯫" ꯁꯥꯕꯤ ꯔꯍꯃꯇꯨꯜꯂꯥꯍꯅ ꯃꯉꯣꯟꯗ ꯍꯥꯏꯔꯝꯈꯤ, "ꯅꯉꯣꯟꯗ ꯑꯩꯅ ꯅꯇꯤꯛ ꯅꯒꯨꯟ ꯈꯔ ꯎꯕ ꯐꯪꯉꯤ, ꯑꯐꯕ ꯑꯥꯂꯤꯝ ꯑꯃꯒꯤ ꯅꯥꯛꯇ ꯆꯠꯂꯒ ꯇꯝꯃꯨ꯫" ꯋꯥꯐꯝ ꯑꯁꯤꯒꯤ ꯃꯇꯨꯡꯗ ꯃꯍꯥꯛꯅ ꯃꯇꯝꯗꯨꯒꯤ ꯑꯐꯥꯎꯕ ꯑꯥꯂꯤꯝ ꯏꯃꯥꯝ ꯍꯝꯃꯥꯗ, ꯏꯃꯥꯝ ꯑꯇꯥ ꯏꯕꯅꯦ ꯔꯥꯕꯤꯌꯥ, ꯏꯃꯥꯝ ꯖꯥꯐꯔ ꯁꯥꯗꯤꯛꯅꯆꯤꯡꯕꯒꯤ ꯅꯥꯛꯇ ꯂꯥꯏꯔꯤꯛ ꯇꯝꯗꯨꯅ ꯃꯇꯝ ꯈꯖꯤꯛꯀꯤ ꯃꯅꯨꯡꯗ ꯀꯨꯔꯥꯟ, ꯍꯗꯤꯁ, ꯐꯤꯀꯥ, ꯋꯥ ꯉꯥꯡꯕꯒꯤ ꯁꯥꯁꯇ꯭ꯔ, ꯏꯜꯃꯦ ꯀꯂꯥꯝ, ꯂꯝꯆꯠ ꯕꯦꯕꯍꯥꯔ, ꯑꯗꯕ ꯑꯁꯤꯅꯆꯤꯡꯕ ꯁꯕꯖꯦꯛꯁꯤꯡꯗ ꯃꯃꯨꯠ ꯇꯥꯅ ꯈꯪꯈꯤ꯫ ꯃꯁꯤꯒꯤ ꯃꯇꯨꯡꯗ ꯃꯈꯥ ꯇꯥꯅ ꯇꯝꯊꯕꯒꯤꯗꯃꯛ ꯃꯍꯥꯛꯅ ꯃꯛꯀꯥ, ꯃꯗꯤꯅꯥ, ꯕꯁ꯭ꯔꯥ ꯑꯃꯗꯤ ꯀꯨꯐꯥꯗ ꯂꯩꯕ ꯑꯥꯂꯤꯝꯁꯤꯡꯒꯤ ꯅꯥꯛꯇ ꯂꯦꯞꯇꯅ ꯆꯠꯈꯤ꯫ ꯃꯍꯥꯛ ꯑꯥꯂꯤꯝ 4,000ꯒꯤ ꯅꯥꯛꯇ ꯆꯠꯂꯒ ꯇꯝꯈꯤ ꯑꯃꯁꯨꯡ ꯍꯗꯤꯁꯀꯤ ꯃꯃꯜ ꯅꯥꯏꯗ꯭ꯔꯕ ꯂꯟ ꯃꯥꯒꯤ ꯒ꯭ꯌꯥꯟꯗ ꯇꯤꯟꯁꯤꯟꯈꯤ꯫ ꯏꯃꯥꯝ ꯃꯥꯂꯤꯛꯇꯒꯤꯁꯨ ꯃꯍꯥꯛ ꯍꯗꯤꯁ ꯇꯝꯈꯤ꯫ ꯏꯃꯥꯝ ꯃꯥꯂꯤꯛꯇꯒꯤ ꯃꯥꯅ ꯆꯍꯤ 13 ꯍꯜꯂꯤ, ꯑꯗꯨ ꯑꯣꯏꯔꯕꯁꯨ ꯃꯍꯥꯛꯅ ꯏꯃꯥꯝ ꯃꯥꯂꯤꯛꯄꯨ ꯎꯁꯇꯥꯗ ꯑꯃꯒꯨꯝ ꯈꯟꯈꯤ, ꯏꯖꯠ ꯄꯤꯈꯤ꯫ ꯏꯃꯥꯝ ꯑꯕꯨ ꯍꯅꯤꯐꯥ ꯑꯣꯖꯥꯁꯤꯡꯕꯨ ꯌꯥꯝꯅ ꯀꯤ ꯊꯨꯛꯅ ꯆꯠꯈꯤ꯫ ꯃꯍꯥꯛꯅ ꯑꯁꯨꯛꯀꯤ ꯃꯇꯤꯛ ꯃꯥꯒꯤ ꯎꯁꯇꯥꯗꯁꯤꯡꯕꯨ ꯕꯦꯕꯥꯔ ꯇꯧꯔꯝꯃꯤ ꯃꯗꯨꯗꯤ ꯃꯥꯒꯤ ꯎꯁꯇꯥꯗ ꯍꯝꯃꯥꯗꯅ ꯍꯤꯡꯂꯤꯕ ꯃꯈꯩ ꯃꯥꯒꯤ ꯃꯌꯨꯝ ꯃꯥꯏꯀꯩꯗ ꯈꯣꯡ ꯇꯤꯡꯗꯨꯅ ꯐꯝꯈꯤꯗꯦ꯫ ꯀꯅꯥ ꯀꯅꯥꯒꯨꯝꯕꯅ ꯍꯥꯏ, ꯏꯃꯥꯝ ꯑꯕꯨ ꯍꯅꯤꯐꯥꯁꯦ ꯇꯥꯕꯤꯏ ꯑꯣꯏꯒꯅꯤ, ꯃꯔꯝꯗꯤ ꯃꯇꯝꯗꯨꯗ ꯁꯍꯥꯕꯤ ꯈꯔ ꯍꯤꯡꯂꯤ꯫ ꯃꯍꯥꯛꯀꯤ ꯎꯁꯇꯥꯗꯁꯤꯡ ꯑꯉꯝꯕ ꯇꯥꯕꯤꯏ ꯉꯥꯛꯇꯅꯤ, ꯃꯔꯝ ꯑꯁꯤꯅ ꯃꯥꯅ ꯀꯂꯦꯛ ꯇꯧꯈꯤꯕ ꯍꯗꯤꯁꯁꯤꯡ ꯂꯣꯏꯅ ꯁꯍꯤ ꯉꯥꯛꯇꯅꯤ꯫ ꯍꯗꯤꯁ ꯑꯃꯗꯤ ꯇꯐꯁꯤꯔꯒꯤ ꯐꯤꯜꯗ ꯃꯍꯥꯛ ꯁꯥꯊꯤꯅ ꯈꯪ ꯍꯩꯔꯕꯁꯨ ꯃꯍꯥꯛꯀꯤ ꯃꯤꯡ ꯐꯤꯀꯥꯍꯇꯅ ꯍꯦꯟꯅ ꯆꯠꯈꯤ꯫ ꯃꯍꯥꯛꯅ ꯀꯨꯔꯥꯟ, ꯍꯗꯤꯁ, ꯏꯖꯃꯥ, ꯀꯤꯌꯥꯁꯀꯤ ꯃꯇꯦꯡꯅ ꯏꯁꯂꯥꯝꯒꯤ ꯑꯥꯏꯟ, ꯅꯤꯌꯝ, ꯅꯤꯇꯤ ꯑꯃꯨꯛ ꯍꯦꯟꯅ ꯁꯟꯗꯣꯛꯅ ꯐꯖꯅ ꯊꯝꯂꯝꯈꯤ꯫ ꯍꯧꯖꯤꯛꯀꯤ ꯃꯇꯝꯗ ꯄ꯭ꯔꯤꯊꯤꯕꯤꯒꯤ ꯃꯨꯁꯂꯤꯝꯁꯤꯡꯒꯤ ꯁꯔꯨꯛ ꯑꯅꯤ ꯍꯅꯐꯤ ꯃꯖꯍꯕ ꯆꯠꯂꯤ꯫ ꯐꯤꯀꯥꯍ ꯁꯥꯁꯇ꯭ꯔꯗ ꯃꯥꯅ ꯍꯣꯠꯅꯈꯤꯕ ꯔꯤꯁꯥꯔꯆ ꯑꯃꯗꯤ ꯋꯥꯕꯤꯔꯝꯕꯅ ꯉꯁꯤ ꯃꯨꯁꯂꯤꯝ ꯖꯥꯇꯤꯅ ꯑꯆꯨꯝꯕ ꯍꯦꯟꯅ ꯃꯁꯛ ꯈꯪꯕꯗ ꯂꯥꯏꯍꯜꯂꯤ꯫ ꯐꯤꯀꯥꯍ ꯁꯥꯁꯇ꯭ꯔ ꯆꯥꯎꯈꯠꯅꯕꯒꯤꯗꯃꯛ ꯃꯍꯥꯛꯅ ꯀꯃꯤꯇꯤ ꯑꯃ ꯁꯦꯝꯈꯤ, ꯃꯗꯨꯗ ꯃꯤꯑꯣꯏ 40 ꯃꯦꯝꯕꯔ ꯑꯣꯏꯔꯝꯃꯤ꯫ ꯃꯍꯥꯛꯅ ꯄ꯭ꯔꯦꯁꯤꯗꯦꯟꯠꯅꯤ꯫ ꯃꯦꯝꯕꯔꯁꯤꯡꯒꯤ ꯃꯅꯨꯡꯗ ꯃꯔꯨꯑꯣꯏꯅ ꯏꯃꯥꯝ ꯖꯥꯐꯔ ꯁꯥꯗꯤꯛ, ꯍꯕꯥꯟ, ꯏꯃꯥꯝ ꯃꯨꯍꯝꯃꯗ ꯌꯨꯁꯨꯐ, ꯌꯥꯍ꯭ꯌꯥ ꯏꯕꯅꯦ ꯑꯕꯤ ꯖꯥꯌꯗ, ꯏꯃꯥꯝ ꯃꯨꯍꯝꯃꯗ ꯌꯨꯁꯨꯐ ꯏꯕꯅꯦ ꯈꯥꯂꯤꯗ ꯑꯁꯤꯅꯆꯤꯡꯕ꯫ ꯏꯁꯂꯥꯝꯒꯤ ꯂꯣꯁꯤꯡꯗ ꯃꯤ ꯄꯨꯝꯅꯃꯛ ꯄꯨꯜꯂꯒ ꯑꯣꯄꯦꯟ ꯗꯤꯁꯀꯁꯟ ꯇꯧꯏ, ꯃꯥꯒꯤ ꯃꯥꯒꯤ ꯋꯥꯈꯜ ꯔꯥꯏ ꯄꯨꯊꯣꯛꯅꯩ, ꯑꯗꯨꯒ ꯃꯁꯤꯅ ꯆꯨꯝꯂꯦ ꯍꯥꯏꯕꯗꯨ ꯔꯦꯀꯣꯔꯗ ꯇꯧꯔꯝꯃꯤ꯫ ꯑꯁꯨꯝꯅ ꯆꯍꯤ 30 ꯆꯨꯞꯅ ꯍꯣꯠꯅꯈꯤ꯫ ꯃꯥꯒꯤ ꯁꯥꯇ꯭ꯔꯁꯤꯡꯒꯤ ꯃꯅꯨꯡꯗ ꯃꯥꯂꯦꯝ ꯐꯥꯎꯈꯤꯕ ꯃꯈꯣꯏ ꯈꯔꯒꯤ ꯃꯅꯨꯡꯗ ꯏꯃꯥꯝ ꯃꯨꯍꯝꯃꯗ, ꯏꯃꯥꯝ ꯑꯕꯨ ꯌꯨꯁꯨꯐ, ꯏꯃꯥꯝ ꯖꯨꯐꯥꯔ ꯑꯁꯤꯅꯆꯤꯡꯕꯅꯤ꯫ ꯏꯃꯥꯝ ꯑꯕꯨ ꯍꯅꯤꯐꯥꯒꯤ ꯂꯝꯆꯠ ꯁꯥꯖꯠ ꯑꯍꯦꯟꯕꯅꯤ꯫ ꯃꯍꯥꯛ ꯄꯦꯁꯦꯟꯁ ꯂꯩꯕ, ꯄꯔꯍꯦꯖꯒꯥꯔ ꯑꯣꯏꯕ, ꯄꯤꯊꯣꯛꯄ ꯄꯥꯝꯃꯨꯗꯕ, ꯃꯨꯠꯇꯀꯤ ꯑꯃꯗꯤ ꯌꯥꯝꯅ ꯁꯤꯡꯕ ꯃꯤꯑꯣꯏꯅꯤ꯫ ꯃꯉꯣꯟꯗ ꯀꯜꯂꯛꯄ, ꯃꯤꯍꯧꯕ, ꯃꯤꯕꯨ ꯌꯦꯡꯊꯤꯕ, ꯃꯤꯋꯥ ꯉꯥꯡꯕ, ꯑꯁꯥꯎꯕ ꯌꯥꯎꯔꯝꯗꯦ꯫ ꯃꯊꯧ ꯇꯥꯗꯕꯗ ꯋꯥ ꯉꯥꯡꯗꯦ꯫ ꯆꯍꯤ 40 ꯑꯦꯁꯥꯒꯤ ꯋꯖꯨꯅ ꯐꯖꯔꯒꯤ ꯅꯃꯥꯖ ꯁꯣꯟꯈꯤ꯫ ꯃꯍꯥꯛ ꯐꯤꯒꯤ ꯗꯨꯀꯥꯟ ꯑꯃ ꯇꯧꯔꯝꯃꯤ꯫ ꯗꯨꯀꯥꯟꯗꯨꯗ ꯐꯤ ꯊꯝꯂꯒ ꯕꯤꯖꯤꯅꯦꯁ ꯆꯠꯊꯩ꯫ ꯁꯦꯡꯗꯕ ꯂꯨꯄꯥ ꯆꯪꯈꯤꯅꯤ ꯈꯟꯅ ꯃꯇꯝ ꯈꯤꯕꯤꯛ ꯑꯦꯂꯥꯔꯠ ꯇꯧꯔꯝꯃꯤ꯫ ꯃꯇꯥꯡ ꯑꯃꯗ ꯐꯤ ꯈꯔ ꯌꯥꯎꯔꯛꯈꯤ, ꯃꯗꯨꯗ ꯄ꯭ꯔꯣꯕ꯭ꯂꯦꯝ ꯈꯔ ꯂꯩ꯫ ꯃꯥꯅ ꯃꯥꯒꯤ ꯁꯦꯜꯁꯃꯦꯟꯁꯤꯡꯗ ꯍꯥꯏꯔꯝꯃꯤ, ꯌꯣꯟꯕ ꯃꯇꯝꯗ ꯃꯁꯤꯕꯨ ꯎꯍꯜꯂꯒ ꯀꯁꯇꯃꯔꯗ ꯈꯪꯍꯜꯂꯒ ꯃꯈꯣꯏꯒꯤ ꯁꯦꯇꯤꯁꯐꯥꯏ ꯌꯦꯡꯂꯒ ꯌꯣꯟꯒꯗꯕꯅꯤ꯫ ꯑꯗꯨꯕꯨ ꯃꯥꯒꯤ ꯁꯦꯜꯁꯃꯦꯟꯁꯤꯡꯅ ꯀꯥꯎꯊꯣꯛꯇꯨꯅ ꯂꯣꯏꯅ ꯌꯣꯟꯈꯤ꯫ ꯃꯥꯅ ꯍꯥꯏꯕꯗꯨ ꯇꯧꯍꯧꯈꯤꯗꯦ꯫ ꯃꯥꯅ ꯃꯗꯨ ꯈꯪꯂꯛꯄꯗ ꯅꯨꯡꯉꯥꯏꯈꯤꯗꯦ ꯑꯃꯁꯨꯡ ꯃꯗꯨꯒꯤ ꯄꯩꯁꯥꯁꯤꯡ ꯑꯗꯨ ꯁꯗꯀꯥ ꯇꯧꯊꯣꯛꯈꯤ꯫ ꯃꯇꯝ ꯍꯧꯈꯤ꯫ ꯎꯃꯩꯌꯥ ꯀꯥꯡꯂꯨꯞꯀꯤ ꯅꯤꯡꯊꯧ ꯑꯃꯗꯤ ꯒꯕꯔꯅꯔꯁꯤꯡꯒꯤ ꯐꯠꯇꯕ ꯑꯃꯗꯤ ꯃꯤꯑꯣꯠ ꯃꯤꯅꯩ ꯈꯥꯡꯕ ꯌꯥꯔꯛꯇꯗꯨꯅ ꯂꯩꯕꯥꯛ ꯁꯤꯟ ꯊꯨꯡꯅ ꯄ꯭ꯔꯣꯇꯦꯁ ꯍꯧꯈꯤ꯫ ꯃꯇꯝꯁꯤꯗ ꯃꯔꯋꯥꯟ ꯀꯧꯕ ꯑꯃꯅ ꯅꯤꯡꯊꯧ ꯑꯣꯏꯔꯤ꯫ ꯃꯇꯝ ꯑꯗꯨꯗ ꯏꯔꯥꯛ ꯑꯃꯁꯨꯡ ꯀꯨꯐꯥꯗ ꯄ꯭ꯔꯣꯇꯦꯁꯇꯔꯁꯤꯡꯅ ꯅꯤꯛꯍꯟꯈꯤ꯫ ꯍꯤꯖ꯭ꯔꯤꯒꯤ 129ꯁꯨꯕ ꯆꯍꯤꯗ ꯃꯔꯋꯥꯟꯅ ꯌꯥꯖꯤꯗ ꯏꯕꯅꯤ ꯎꯃꯔ ꯀꯧꯕ ꯑꯃꯕꯨ ꯀꯨꯐꯥꯒꯤ ꯒꯕꯔꯅꯔ ꯍꯥꯞꯄꯤ꯫ ꯍꯥꯏꯔꯤꯕ ꯅꯨꯄꯥ ꯑꯁꯤꯅ ꯈꯟꯈꯤ, ꯃꯥꯒꯤ ꯑꯦꯗꯃꯤꯅꯤꯁꯇ꯭ꯔꯦꯁꯟꯗ ꯑꯥꯂꯤꯝꯁꯤꯡ ꯌꯥꯎꯔꯕꯗꯤ ꯐꯅꯤ꯫ ꯃꯇꯝꯗꯨꯗ ꯏꯃꯥꯝ ꯁꯥꯍꯕꯀꯤ ꯃꯤꯡꯗꯤ ꯃꯥꯏꯀꯩ ꯃꯔꯤꯗ ꯆꯠꯄꯅꯤꯅ ꯃꯉꯣꯟꯗ ꯀꯥꯖꯤ ꯑꯣꯏꯕꯤꯅꯕ ꯍꯥꯏꯖꯩ꯫ ꯏꯃꯥꯝ ꯁꯥꯍꯕꯅ ꯌꯥꯈꯤꯗꯦ꯫ ꯃꯥꯅ ꯈꯪꯈꯤ, ꯑꯥꯂꯤꯝꯁꯤꯡ ꯄꯨꯁꯤꯜꯂꯒ ꯃꯈꯣꯏ ꯀꯨꯏꯅ ꯄꯥꯟꯕꯒꯤ ꯄ꯭ꯂꯥꯟ ꯇꯧꯔꯤꯕꯅꯤ꯫ ꯏꯃꯥꯝ ꯁꯥꯍꯕꯅ ꯁꯨꯛꯌꯥ ꯌꯥꯈꯤꯗꯦ꯫ ꯍꯥꯟꯅꯁꯨ ꯄꯟꯖꯈ꯭ꯔꯦ, ꯏꯃꯥꯝ ꯑꯕꯨ ꯍꯅꯤꯐꯥ ꯂꯨꯄꯥ ꯑꯃ ꯁꯤꯀꯤ ꯑꯃ ꯃꯤꯒꯤ ꯍꯦꯟꯖꯤꯟꯅ ꯆꯥꯕ ꯃꯤꯑꯣꯏ ꯅꯠꯇꯦ꯫ ꯃꯇꯝꯗꯨꯗ ꯅꯤꯡꯊꯧꯒꯤ ꯃꯥꯏꯀꯩꯗꯒꯤꯅꯤ ꯍꯥꯏꯕ ꯄꯣꯠ ꯑꯃ ꯁꯣꯛꯇꯦ꯫ ꯃꯔꯝ ꯑꯗꯨꯅ ꯑꯆꯨꯝꯕ ꯑꯁꯦꯡꯕ ꯋꯥ ꯍꯥꯏꯕꯗ ꯀꯤꯔꯝꯗꯦ꯫ ꯃꯈꯣꯏꯒꯤ ꯋꯥ ꯇꯥꯗꯦ ꯍꯥꯏꯗꯨꯅ ꯃꯥꯕꯨ ꯐꯥꯔꯒ ꯖꯦꯜꯗ ꯍꯥꯞꯈꯤ꯫ ꯑꯗꯨꯒ ꯖꯦꯜꯗ ꯌꯥꯕꯤꯅꯕ ꯏꯚꯦꯟ ꯄ꯭ꯔꯥꯏꯝ ꯃꯤꯅꯤꯁꯇꯔꯒꯤ ꯄꯣꯁ ꯐꯥꯎꯕ ꯄꯤꯒꯦ ꯍꯥꯏꯈꯤ꯫ ꯑꯗꯨꯕꯨ ꯃꯍꯥꯛꯅ ꯌꯥꯈꯤꯗꯦ꯫ ꯌꯥꯗꯕꯒꯤ ꯃꯔꯝꯗꯤ ꯅꯤꯡꯊꯧꯒꯤ ꯃꯤ ꯑꯣꯏꯔꯕꯗꯤ ꯃꯈꯣꯏꯒꯤ ꯄ꯭ꯔꯦꯁꯔꯗꯒꯤ ꯃꯈꯣꯏꯒꯤ ꯑꯣꯏꯅ ꯋꯥ ꯉꯥꯡꯂꯛꯄ ꯃꯊꯧ ꯇꯥꯒꯅꯤ ꯈꯟꯕꯅꯤꯅꯤ꯫ ꯃꯁꯤꯗ ꯑꯆꯨꯝ ꯑꯔꯥꯟꯒꯤ ꯋꯥ ꯂꯩ꯫ ꯑꯔꯣꯏꯕꯗ ꯖꯦꯜꯗꯒꯤ ꯊꯣꯔꯛꯈꯤ ꯑꯃꯁꯨꯡ ꯃꯍꯥꯛ ꯃꯛꯀꯥꯗ ꯆꯠꯈꯤ꯫ ꯍꯤꯖ꯭ꯔꯤꯒꯤ 131ꯁꯨꯕ ꯆꯍꯤꯗ ꯎꯃꯩꯌꯥ ꯀꯥꯡꯂꯨꯞꯀꯤ ꯂꯩꯉꯥꯛꯄ ꯂꯣꯏꯁꯤꯟꯈꯤ ꯑꯃꯁꯨꯡ ꯑꯕꯥꯁꯤ ꯀꯥꯡꯂꯨꯞꯅ ꯑꯃꯨꯛ ꯁꯤꯟꯈꯤ꯫ ꯑꯕꯥꯁꯤ ꯀꯥꯡꯂꯨꯞꯅ ꯎꯃꯩꯌꯥ ꯀꯥꯡꯂꯨꯞ ꯐꯠꯇꯦ ꯍꯥꯏꯅ ꯂꯥꯎꯔꯝꯕꯅꯤ, ꯑꯗꯨꯕꯨ ꯃꯈꯣꯏꯁꯨ ꯄꯥꯋꯔꯗ ꯂꯥꯛꯂꯕꯒꯤ ꯃꯇꯨꯡꯗ ꯙꯔꯃꯒꯤ ꯂꯤꯗꯔꯁꯤꯡꯕꯨ ꯌꯦꯛꯅꯕ ꯍꯧꯈꯤ꯫ ꯃꯁꯤꯒꯤ ꯃꯔꯝꯗꯤ ꯑꯥꯂꯤꯝꯁꯤꯡꯅ ꯃꯈꯣꯏꯒꯤ ꯑꯔꯥꯟꯕ ꯐꯥꯕ ꯑꯃꯁꯨꯡ ꯑꯔꯥꯟꯕꯒꯤ ꯃꯇꯥꯡꯗ ꯋꯥ ꯉꯥꯡꯉꯤ, ꯃꯗꯨꯅ ꯁꯥꯎꯅꯤꯡꯕ ꯄꯣꯛꯂꯕꯅꯤ꯫ ꯑꯕꯥꯁꯤꯒꯤ ꯅꯤꯡꯊꯧ ꯃꯟꯁꯨꯔꯒꯤ ꯃꯇꯝꯗ ꯑꯥꯂꯤꯝ ꯁꯃꯥꯖꯄꯨ ꯌꯥꯝꯅ ꯑꯋꯥꯕ ꯄꯤꯈꯤ꯫ ꯍꯤꯖ꯭ꯔꯤꯒꯤ 145ꯁꯨꯕ ꯆꯍꯤꯗ ꯃꯟꯁꯨꯔꯒꯤ ꯃꯥꯌꯣꯛꯇ ꯄ꯭ꯔꯣꯇꯦꯁ ꯍꯧꯈꯤ꯫ ꯄ꯭ꯔꯣꯇꯦꯁ ꯑꯁꯤꯒꯤ ꯂꯤꯗꯔ ꯃꯨꯍꯝꯃꯗ ꯅꯐꯁ ꯖꯀꯤꯌꯥ ꯀꯧꯏ꯫ ꯑꯗꯨꯕꯨ ꯂꯥꯟꯗ ꯃꯍꯥꯛ ꯁꯤꯈꯤ꯫ ꯑꯗꯨꯒꯤ ꯃꯇꯨꯡꯗ ꯃꯥꯒꯤ ꯃꯅꯥꯎ ꯏꯕ꯭ꯔꯥꯍꯤꯝꯅ ꯄ꯭ꯔꯣꯇꯦꯁ ꯑꯃꯨꯛ ꯇꯧꯕ ꯍꯧꯈꯤ꯫ ꯏꯕ꯭ꯔꯥꯍꯤꯝꯒꯤ ꯃꯈꯥꯗ ꯃꯇꯝꯗꯨꯒꯤ ꯑꯐꯥꯎꯕ ꯑꯥꯂꯤꯝ ꯎꯂꯃꯥꯁꯤꯡ ꯌꯥꯎꯔꯝꯃꯤ꯫ ꯏꯃꯥꯝ ꯑꯕꯨ ꯍꯅꯤꯐꯥꯁꯨ ꯂꯣꯠꯅ ꯄ꯭ꯔꯣꯇꯦꯁꯇꯔꯁꯤꯡꯕꯨ ꯁꯄꯣꯔꯠ ꯇꯧꯔꯝꯃꯤ ꯑꯃꯁꯨꯡ ꯁꯦꯟꯒꯤ ꯇꯦꯡꯕꯥꯡ ꯇꯧꯔꯝꯃꯤ꯫ ꯈꯂꯤꯐꯥ ꯃꯟꯁꯨꯔꯅ ꯏꯃꯥꯝ ꯁꯥꯍꯕꯄꯨ ꯃꯥꯒꯤ ꯃꯤ ꯑꯣꯏꯅꯕ ꯍꯣꯠꯅꯈꯤ, ꯑꯗꯨꯕꯨ ꯃꯍꯥꯛ ꯌꯥꯈꯤꯗꯦ꯫ ꯃꯍꯥꯛꯄꯨ ꯅꯤꯡꯊꯧ ꯀꯣꯅꯨꯡꯗ ꯀꯧꯈꯤ ꯑꯃꯁꯨꯡ ꯀꯥꯖꯤ ꯑꯣꯏꯕꯤꯅꯕ ꯍꯥꯏꯖꯩ꯫ ꯀꯥꯖꯤ ꯑꯣꯏꯈꯤꯕ ꯍꯥꯏꯕꯁꯦ ꯑꯆꯨꯝꯕ ꯑꯁꯦꯡꯕ ꯅꯝꯁꯤꯜꯂꯒ ꯅꯤꯡꯊꯧꯒꯤ ꯏꯁꯥꯔꯥ ꯏꯪꯒꯤꯠ ꯌꯥꯎꯔꯛꯀꯅꯤ, ꯏꯟꯕ ꯇꯥꯒꯅꯤ, ꯏꯁꯂꯥꯝꯒꯤ ꯑꯁꯦꯡꯕ ꯋꯥ ꯉꯥꯛꯄ ꯉꯝꯂꯛꯂꯣꯏ ꯍꯥꯏꯗꯨꯅ ꯃꯍꯥꯛꯅ ꯑꯃꯨꯛ ꯍꯟꯅ ꯌꯥꯈꯤꯗꯦ꯫ ꯃꯍꯥꯛꯅ ꯍꯥꯏꯖꯈꯤ, "ꯑꯩ ꯀꯥꯖꯤ ꯑꯣꯏꯕ ꯃꯇꯤꯛ ꯆꯥꯖꯗꯦ꯫" ꯃꯁꯤꯗ ꯈꯂꯤꯐꯥ ꯃꯟꯁꯨꯔꯅ ꯍꯥꯏꯈꯤ, "ꯅꯪ ꯆꯤꯟꯊꯤꯕꯅꯤ꯫" ꯏꯃꯥꯝ ꯁꯥꯍꯕꯅ ꯈꯨꯝꯈꯤ, "ꯅꯍꯥꯛꯅ ꯑꯩꯕꯨ ꯆꯤꯟꯊꯤ ꯍꯥꯏꯕꯁꯤꯅ ꯑꯆꯨꯝꯕ ꯑꯣꯏꯔꯕꯗꯤ ꯑꯩꯅ ꯍꯥꯏꯕ ꯆꯨꯝꯃꯤ, ꯃꯔꯝꯗꯤ ꯆꯤꯟꯊꯤꯕ ꯃꯤꯅ ꯀꯔꯝꯅ ꯀꯥꯖꯤ ꯑꯣꯏꯒꯅꯤ?" ꯈꯂꯤꯐꯥ ꯃꯟꯁꯨꯔꯅ ꯃꯍꯥꯛꯄꯨ ꯑꯦꯔꯦꯁ ꯇꯧꯔꯒ ꯖꯦꯜꯗ ꯊꯝꯈꯤ꯫ ꯖꯦꯜꯗ ꯂꯩꯅ ꯂꯩꯅ ꯐꯤꯀꯥꯍꯒꯤ ꯁꯥꯁꯇ꯭ꯔꯗ ꯌꯥꯝꯅ ꯀꯟꯅ ꯍꯣꯠꯅꯈꯤ꯫ ꯖꯦꯜꯗ ꯂꯩꯅ ꯂꯩꯅ ꯑꯀꯟꯕ ꯃꯁꯥꯂꯥ ꯀꯌꯥꯒꯤ ꯔꯤꯄ꯭ꯂꯥꯏ ꯄꯤꯈꯤ꯫ ꯑꯊꯥꯞ ꯑꯊꯥꯞꯄꯗꯒꯤ ꯃꯤ ꯂꯨꯞ ꯂꯨꯞ ꯂꯥꯛꯇꯨꯅ ꯃꯉꯣꯟꯗꯒꯤ ꯏꯂꯤꯝ ꯇꯝꯅꯍꯧꯈꯤ꯫ ꯏꯃꯥꯝ ꯑꯕꯨ ꯌꯨꯁꯨꯐꯀꯤ ꯃꯇꯨꯡ ꯏꯟꯅ ꯏꯃꯥꯝ ꯁꯥꯍꯕꯅ ꯖꯦꯜꯗ ꯂꯩꯅ ꯂꯩꯅ 12,90,000 ꯃꯁꯑꯂꯥ ꯏꯁꯤꯜꯂꯝꯈꯤ꯫ ꯇꯨꯡꯗ ꯈꯂꯤꯐꯥ ꯃꯟꯁꯨꯔꯅ ꯃꯥꯒꯤ ꯆꯥꯛꯇ ꯍꯨ ꯍꯥꯞꯈꯤ꯫ ꯃꯗꯨ ꯆꯥꯔꯕ ꯇꯨꯡꯗ ꯏꯃꯥꯝ ꯁꯥꯍꯕꯅ ꯈꯪꯈꯤ, ꯍꯟꯕꯒꯤ ꯃꯇꯝ ꯑꯣꯏꯔ ꯃꯥꯜꯂꯦ꯫ ꯃꯍꯥꯛ ꯁꯤꯖꯗꯥ ꯇꯥꯈꯤ ꯑꯃꯁꯨꯡ ꯁꯤꯖꯗꯥꯒꯤ ꯐꯤꯕꯝꯗ ꯃꯥꯂꯦꯝꯗꯒꯤ ꯍꯟꯈꯤ꯫ ꯃꯇꯝ ꯑꯗꯨꯗ ꯃꯍꯥꯛꯀꯤ ꯆꯍꯤ 70 ꯁꯨꯈ꯭ꯔꯦ꯫ ꯏꯃꯥꯝ ꯑꯕꯨ ꯍꯅꯤꯐꯥꯅ ꯃꯪꯗ ꯑꯜꯂꯥꯍꯕꯨ 100ꯗꯒꯤ 1 ꯇꯥꯕꯔꯛ ꯎꯈꯤ ꯍꯥꯏ꯫ ꯑꯃꯨꯛ ꯃꯍꯥꯛꯅ ꯑꯜꯂꯥꯍꯗ ꯍꯁꯔꯒꯤ ꯃꯩꯗꯥꯟꯗ ꯍꯤꯡꯕꯒꯤ ꯗꯨꯋꯥ ꯅꯤꯖꯍꯧꯈꯤ꯫ ꯑꯜꯂꯥꯍꯅ ꯇꯥꯛꯄꯤꯈꯤ, ꯗꯨꯋꯥꯗꯨ ꯈꯪꯕꯤꯕ ꯌꯥꯎꯕ꯭ꯔꯥ? ꯀꯅꯥꯒꯨꯝꯕꯅ ꯀꯣꯃꯦꯟꯠꯇ ꯈꯪꯂꯕꯗꯤ ꯍꯥꯏꯕꯤꯔꯛꯎ꯫ ꯑꯩꯉꯣꯟꯗ ꯂꯩꯔꯝꯃꯤ, ꯑꯗꯨꯕꯨ ꯆꯤꯟꯐꯥꯗꯤ ꯂꯩꯍꯧꯗꯦ꯫ ꯏꯃꯥꯝ ꯁꯥꯍꯕꯀꯤ ꯄꯨꯟꯁꯤꯗ ꯑꯉꯛ ꯑꯉꯛꯄ ꯋꯥꯔꯤ ꯀꯌꯥ ꯂꯩꯈꯤ꯫ ꯈ꯭ꯋꯥꯏꯗꯒꯤ ꯏꯟꯇꯔꯦꯁꯇꯦꯠ ꯑꯃ ꯑꯁꯨꯝꯅꯅꯤ꯫ ꯃꯍꯥꯛꯅ ꯒꯩꯔꯁꯤꯡꯒ ꯗꯤꯕꯦꯠ ꯑꯃ ꯇꯧꯕꯒꯤꯗꯃꯛ ꯄ꯭ꯔꯣꯒ꯭ꯔꯥꯝ ꯊꯥꯈꯤ꯫ ꯗꯤꯕꯦꯠꯀꯤ ꯁꯕꯖꯦꯛ ꯑꯜꯂꯥꯍ ꯂꯩ ꯂꯩꯇꯦ ꯍꯥꯏꯕꯁꯤꯒꯤ ꯄ꯭ꯔꯃꯥꯟ ꯀꯔꯤꯅꯣ ꯑꯁꯤꯗꯅꯤ꯫ ꯅꯨꯃꯤꯠ ꯑꯗꯨꯗ ꯃꯍꯥꯛ ꯌꯥꯝꯅ ꯊꯦꯡꯅ ꯆꯠꯈꯤ꯫ ꯃꯌꯥꯝꯅ ꯉꯥꯏꯅꯈꯤ, ꯂꯥꯛꯃꯟꯗ꯭ꯔꯕꯗ ꯀꯤꯗꯨꯅ ꯂꯥꯛꯇꯕꯅꯤ ꯍꯥꯏꯅꯕ ꯌꯧꯈꯤ꯫ ꯊꯦꯡꯅ ꯊꯨꯡꯖꯤꯟꯈꯤꯕꯗ ꯃꯌꯥꯝꯅ ꯊꯦꯡꯂꯛꯄꯒꯤ ꯃꯔꯝ ꯍꯪꯉꯤ꯫ ꯃꯍꯥꯛꯅ ꯈꯨꯝꯈꯤ, "ꯂꯥꯛꯄꯗ ꯇꯨꯔꯦꯜ ꯑꯃ ꯂꯥꯟꯕ ꯇꯥꯏ꯫ ꯍꯤ ꯂꯩꯔꯝꯗꯦ, ꯀꯅꯥꯁꯨ ꯂꯩꯔꯝꯗꯦ, ꯀꯩꯁꯨ ꯂꯩꯔꯝꯗꯦ꯫ ꯋꯥꯈꯜ ꯋꯥꯅ ꯂꯩꯔꯤꯉꯩ ꯑꯩꯅ ꯎꯈꯤ, ꯎꯄꯥꯛ ꯈꯔ ꯃꯊꯟꯇꯅ ꯂꯥꯛꯈꯤ꯫ ꯃꯗꯨꯗꯒꯤ ꯃꯊꯟꯇꯅ ꯍꯤ ꯆꯟꯈꯤ꯫ ꯍꯤꯗꯣ ꯃꯊꯟꯇ ꯏꯅꯥꯛꯇ ꯆꯪꯂꯛꯈꯤ꯫ ꯑꯩ ꯀꯥꯈꯠꯈꯤ꯫ ꯃꯊꯟꯇ ꯍꯤꯗꯨ ꯍꯣꯜꯂꯒ ꯑꯩꯕꯨ ꯂꯥꯜꯂꯛꯈꯤ꯫ ꯃꯗꯨꯗ ꯊꯦꯡꯈꯤꯕꯅꯤ꯫ ꯃꯌꯥꯝꯅ ꯍꯥꯏꯅꯈꯤ, "ꯃꯗꯨ ꯑꯣꯏꯕ ꯁꯨꯛꯌꯥ ꯌꯥꯗꯦ, ꯃꯊꯟꯇꯅ ꯀꯔꯝꯅ ꯑꯣꯏꯒꯗꯒꯦ?" ꯔꯤꯄ꯭ꯂꯥꯏ ꯄꯤꯈꯤ ꯃꯍꯥꯛꯅ, "ꯑꯗꯨꯛ ꯄꯤꯛꯂꯕ ꯄꯣꯠ ꯑꯃ ꯃꯊꯟꯇ ꯑꯣꯏꯕ ꯌꯥꯗꯦ ꯍꯥꯏꯔꯒꯗꯤ, ꯑꯁꯨꯛ ꯆꯥꯎꯔꯕ ꯃꯥꯂꯪ ꯑꯇꯤꯌꯥ, ꯅꯨꯃꯤꯠ, ꯊꯥꯖ, ꯊꯋꯥꯟꯃꯤꯆꯥꯛ ꯃꯌꯥꯝ, ꯅꯣꯡ ꯅꯨꯡꯁꯤꯠ ꯀꯔꯝꯅ ꯃꯊꯟꯇ ꯑꯣꯏꯕ ꯌꯥꯒꯗꯒꯦ? ꯃꯁꯤꯕꯨ ꯇꯧꯍꯟꯕ ꯑꯃ ꯅꯠꯇꯅ꯫ ꯃꯗꯨꯅꯤ ꯑꯜꯂꯥꯍ꯫" ꯗꯤꯕꯦꯠ ꯃꯈꯥ ꯆꯠꯊꯈꯤꯗꯦ ꯍꯥꯏꯔꯤ꯫ ꯀꯅꯥꯒꯨꯝꯕꯅ ꯃꯉꯣꯟꯗ ꯋꯥꯍꯪ ꯑꯃ ꯍꯪꯈꯤ, "ꯅꯨꯄꯥꯅ ꯅꯨꯄꯤ ꯃꯌꯥꯝ ꯑꯃ ꯂꯧꯕ ꯌꯥꯔꯒ ꯅꯨꯄꯤꯅ ꯀꯔꯤꯒꯤ ꯅꯨꯄꯥ ꯃꯌꯥꯝ ꯊꯝꯕ ꯌꯥꯔꯣꯏꯗꯕꯒꯦ? ꯅꯠꯇ꯭ꯔꯒ ꯂꯧꯕ ꯌꯥꯔꯣꯏꯗꯕꯒꯦ?" ꯃꯁꯥꯂꯥ ꯑꯁꯤ ꯃꯍꯥꯛꯅ ꯃꯆꯥꯅꯨꯄꯤꯒ ꯗꯤꯁꯀꯁꯟ ꯇꯧꯈꯤ ꯍꯥꯏ꯫ ꯃꯁꯥꯂꯥ ꯑꯁꯤꯒꯤ ꯔꯤꯄ꯭ꯂꯥꯏꯗ ꯃꯍꯥꯛꯅ ꯈꯨꯝꯈꯤ, "ꯀꯥꯞ ꯑꯃꯗ ꯁꯪꯒꯣꯝ ꯃꯐꯝ ꯃꯐꯝꯗꯒꯤ ꯄꯨꯔꯛꯂꯒ ꯍꯥꯞꯆꯤꯜꯂꯕ ꯃꯗꯨꯕꯨ ꯃꯊꯪ ꯀꯔꯝꯕ ꯁꯪꯒꯣꯝꯅ ꯀꯗꯥꯏꯒꯤꯅꯣ ꯍꯥꯏꯕꯁꯤ ꯈꯟꯗꯣꯛꯄ ꯑꯣꯏꯕ ꯌꯥꯗꯦ꯫ ꯃꯇꯧ ꯑꯁꯨꯝꯅ ꯅꯨꯄꯤ ꯑꯃꯗ ꯅꯨꯄꯥ ꯃꯌꯥꯝꯒꯤ ꯆꯪꯁꯤꯟꯈ꯭ꯔꯕ ꯇꯥꯔꯒꯗꯤ ꯑꯣꯏꯔꯛꯀꯗꯕ ꯑꯉꯥꯡꯗꯨ ꯀꯅꯥꯒꯤꯅꯣ ꯍꯥꯏꯕ ꯈꯟꯗꯣꯛꯄ ꯋꯥꯒꯅꯤ, ꯃꯔꯝ ꯑꯗꯨꯅ ꯊꯤꯡꯕꯅꯤ꯫" ꯃꯍꯥꯛꯀꯤ ꯅꯣꯂꯦꯖ ꯑꯉꯛꯄꯅꯤ, ꯃꯥꯒꯤ ꯇꯨꯡ ꯏꯟꯕꯅ ꯑꯉꯝꯕꯅꯤ ꯃꯥꯂꯦꯝꯗ꯫ ꯉꯁꯤꯗꯤ ꯑꯩꯈꯣꯏꯒꯤ ꯂꯛꯇꯁꯨ ꯏꯃꯥꯝ ꯌꯥꯗꯕ ꯍꯥꯏꯗꯨꯅ ꯀꯥꯡꯂꯨꯞ ꯑꯃꯁꯨ ꯊꯣꯔꯛꯂꯤ꯫ ꯃꯈꯣꯏꯅ ꯍꯤꯁꯇ꯭ꯔꯤ ꯈꯪꯗꯕ, ꯒ꯭ꯌꯥꯟ ꯂꯥꯏꯔꯤꯛ ꯐꯖꯅ ꯈꯪꯗꯕ ꯃꯔꯝꯅ ꯊꯣꯛꯂꯤꯕ ꯉꯥꯛꯇꯅꯤ, ꯑꯃꯁꯨꯡ ꯈꯪꯅꯕ ꯍꯣꯠꯅꯗꯕꯁꯤꯁꯨ ꯂꯥꯏꯕꯛ ꯊꯤꯕꯅꯤ꯫ ꯚꯤꯗꯤꯑꯣꯁꯤꯕꯨ ꯌꯦꯡꯕꯤꯕꯒꯤꯗꯃꯛ ꯊꯥꯒꯠꯆꯔꯤ꯫ ꯆꯦꯅꯦꯜ ꯑꯁꯤꯗ ꯑꯅꯧꯕ ꯑꯣꯏꯔꯒꯗꯤ ꯄ꯭ꯂꯤꯖ ꯁꯕꯁꯀ꯭ꯔꯥꯏꯕ ꯇꯧꯁꯤꯟꯕꯤꯌꯨ ꯑꯃꯁꯨꯡ ꯅꯣꯇꯤꯐꯤꯀꯦꯁꯟ ꯂꯥꯛꯄꯒꯤꯗꯃꯛꯇ ꯕꯦꯜ ꯑꯥꯏꯀꯟꯁꯨ ꯅꯝꯁꯤꯟꯕꯤꯌꯨ꯫ ꯑꯩꯒꯤꯗꯃꯛꯇ ꯗꯨꯋꯥ ꯇꯧꯕꯤꯌꯨ꯫